ꯏꯝꯐꯥꯜ ꯏꯁ ꯗꯤꯁꯇ꯭ꯔꯤꯛꯀꯤ ꯉꯥꯔꯤꯌꯥꯟ ꯆꯤꯡꯗ ꯁꯦꯀ꯭ꯌꯨꯔꯤꯇꯤ ꯐꯣꯔꯁꯅ ꯊꯤꯕ ꯍꯨꯝꯕꯒꯤ ꯊꯕꯛ ꯆꯠꯊꯕꯗ 12 ꯕꯣꯔ ꯗꯕꯜ ꯕꯦꯔꯦꯜ ꯅꯣꯡꯃꯩ ꯑꯃ, ꯏꯟꯁꯥꯁ LMG magazine ꯑꯃ, SLR rifle ꯑꯃ, SLRꯒꯤ ꯀꯥꯞꯄ ꯌꯥꯔꯤꯕ ꯃꯔꯨ 27, AK ꯔꯥꯏꯐꯜꯒꯤ ꯃꯔꯨ 20, 9mmꯒꯤ ꯃꯔꯨ ꯑꯍꯨꯝ, ꯇꯤꯌꯔ ꯁ꯭ꯃꯣꯛ ꯁꯦꯜ ꯑꯍꯨꯝ, 38mm anti ꯔꯥꯏꯑꯣꯠ ꯀꯥꯔꯇ꯭ꯔꯤꯖꯀ ꯂꯣꯏꯅꯅ ꯔꯕꯔ ꯕꯨꯂꯦꯠ ꯑꯃ, ꯁ꯭ꯇꯟ ꯁꯦꯜ ꯑꯃ ꯑꯃꯁꯨꯡ ꯑꯍꯥꯡꯕ ꯀꯥꯔꯇ꯭ꯔꯤꯖ ꯀꯌꯥ ꯐꯥꯒꯠꯄ ꯉꯝꯂꯦ ꯍꯥꯏꯔꯤ꯫ ꯅꯥꯀꯜ ꯑꯃꯔꯣꯝꯗ, ꯁꯦꯀ꯭ꯌꯨꯔꯤꯇꯤ ꯐꯣꯔꯁꯅ ꯆꯨꯔꯆꯥꯟꯄꯨꯔ ꯗꯤꯁꯇ꯭ꯔꯤꯛꯀꯤ ꯁꯥꯃꯨ ꯂꯝꯂꯥꯟꯗ ꯊꯤꯕ ꯍꯨꯝꯕꯒꯤ ꯊꯕꯛ ꯆꯠꯊꯕꯗ ꯁꯤꯡꯒꯜ ꯕꯦꯔꯦꯜ ꯔꯥꯏꯐꯜ ꯃꯉꯥ, ꯂꯣꯡ ꯔꯦꯟꯖ ꯃꯣꯗꯤꯐꯥꯏ ꯄꯣꯝꯄꯤ ꯃꯣꯔꯇꯥꯔ ꯑꯅꯤ, SLR magazine ꯑꯃ, SLRꯒꯤ ꯀꯥꯞꯄ ꯌꯥꯔꯤꯕ ꯃꯔꯨ ꯑꯃ, 12 ꯕꯣꯔꯒꯤ ꯀꯥꯞꯄ ꯌꯥꯔꯤꯕ ꯃꯔꯨ ꯑꯃ ꯑꯃꯗꯤ IED ꯃꯉꯥ ꯐꯥꯒꯠꯄ ꯉꯝꯂꯦ ꯍꯥꯏꯔꯤ꯫ Craving some wings? Just unpack seasoned chicken wings. Hot, sizzling, heat and eat. Trust Total for all your cravings. It's totally worth it.